ꯁꯣꯁꯤꯌꯦꯜ ꯃꯤꯗꯤꯌꯥꯗꯁꯨ ꯚꯥꯏꯔꯦꯜ ꯑꯣꯜꯂꯤ꯫ ꯌꯥꯝ ꯐꯖꯅ ꯀꯟꯇ꯭ꯔꯣꯜ ꯇꯧꯅꯕ ꯁ꯭ꯇꯦꯠꯀꯤ ꯁꯥꯏꯠꯇꯒꯤꯁꯨ ꯈꯟꯅꯔꯤ꯫ ꯑꯗꯣ ꯍꯧꯖꯤꯛꯐꯥꯎꯗ ꯁꯣ ꯐꯥꯔ ꯇꯣꯉꯥꯟ ꯇꯣꯉꯥꯟꯕ ꯃꯤꯗꯤꯌꯥ ꯔꯤꯄꯣꯔꯠꯁꯤ ꯑꯩꯈꯣꯏ ꯈꯔꯗꯅ ꯑꯩꯈꯣꯏ ꯌꯨꯝ 30 ꯆꯥꯛꯄ, ꯈꯔꯗꯅ 23, 24 ꯆꯥꯛꯄ ꯃꯌꯥꯝ ꯑꯃ ꯌꯧꯔꯦ꯫ ꯑꯦꯅꯤꯋꯦ, ꯃꯗꯨ ꯆꯞ ꯆꯥꯅ ꯁ꯭ꯄꯣꯠꯇꯨꯗ ꯌꯧꯕ ꯉꯝꯗꯕ, ꯍꯣꯏ, ꯀꯣꯔꯦꯁꯄꯣꯟꯗꯦꯟ ꯃꯌꯥꯝ ꯊꯥꯔꯛꯄ ꯅꯠꯇ꯭ꯔꯒ ꯁꯔꯀꯥꯔꯒꯤ ꯑꯣꯏꯕ ꯆꯞ ꯆꯥꯕ ꯔꯤꯄꯣꯔꯠꯁꯨ ꯐꯪꯕ ꯉꯝꯗꯦ꯫ ꯌꯨꯝ 30 ꯔꯣꯝꯁꯨ ꯍꯥꯏꯕ ꯌꯥꯎꯏ, ꯑꯗꯨꯒ 20 ꯃꯊꯛꯇ ꯆꯥꯛꯄꯁꯨ ꯍꯥꯏꯕꯁꯨ ꯌꯥꯎꯔꯤ꯫ ꯃꯗꯨꯅ ꯍꯧꯔꯀꯥꯟꯗ, ꯑꯗꯨꯒ ꯑꯩꯈꯣꯏ ꯗꯤꯄꯨꯇꯤ ꯆꯤꯐ ꯃꯤꯅꯤꯁꯇꯔ ꯃꯁꯥ ꯌꯥꯎꯗꯅ L ꯗꯤꯈꯣ, ꯑꯗꯨꯒ ꯑꯩꯈꯣꯏ ꯀꯤꯝ, ꯀꯨꯀꯤꯒꯤ MLAꯁꯤꯡꯁꯨ ꯌꯥꯎꯔꯀꯥꯟꯗ ꯋꯥꯔꯤ ꯁꯥꯟꯅꯔꯦ꯫ ꯂꯤꯇꯥꯟꯗ ꯋꯥꯔꯤ ꯁꯥꯟꯅꯔꯤꯉꯩꯗ ꯅꯣꯡꯃꯩ ꯀꯥꯞꯄꯒꯤ ꯃꯈꯣꯟꯁꯨ ꯇꯥꯈꯤ ꯍꯥꯏꯗꯅ ꯍꯧꯖꯤꯛꯁꯤ ꯅꯥꯀꯟ ꯑꯅꯤꯃꯛꯇꯅꯤ꯫ ꯑꯗꯨꯒ ꯇꯥꯡꯈꯨꯜꯒꯤ ꯀꯥꯡꯕꯨ, ꯇꯥꯡꯈꯨꯜꯒꯤ ꯃꯥꯏꯀꯩꯗꯒꯤꯁꯨ ꯇꯥꯡꯈꯨꯜꯒꯤ ꯌꯨꯝ ꯀꯌꯥ ꯑꯃ ꯃꯩ ꯊꯥꯈ꯭ꯔꯦ, ꯀ꯭ꯋꯥꯔꯇꯔ ꯌꯥꯎꯅ, ꯑꯗꯨꯒ ꯀꯨꯀꯤꯒꯤ ꯂꯩꯔꯤꯕ ꯖꯒꯥꯁꯤꯡꯁꯨ ꯊꯥꯈ꯭ꯔꯦ ꯍꯥꯏꯕ ꯔꯤꯄꯣꯔꯠꯁꯤ ꯂꯩꯔꯦ꯫ ꯑꯗꯨꯅ ꯁ꯭ꯋꯥꯏꯁꯤꯗ ꯏꯔꯥꯡꯁꯤ ꯌꯥꯝꯅ ꯇꯣꯉꯥꯟ ꯇꯣꯉꯥꯟꯕ ꯁꯣꯁꯤꯌꯦꯜ ꯃꯤꯗꯤꯌꯥꯗ ꯍꯥꯏꯅꯕ, ꯀꯨꯀꯤꯁꯤꯡꯁꯤ ꯂꯥꯟ ꯄꯥꯝꯕ ꯃꯥꯟꯕ, ꯑꯗꯨ ꯇꯧꯕ ꯃꯌꯥꯝꯁꯤ ꯉꯥꯡꯅꯕ ꯇꯧꯕ ꯃꯌꯥꯝ ꯂꯩ꯫ ꯑꯗꯨꯅ ꯁꯤꯒꯤ ꯏꯁꯨꯁꯤ, ꯊꯣꯛꯂꯛꯏꯕ ꯏꯁꯨꯁꯤ ꯀꯃꯥꯏꯅ ꯌꯦꯡꯕꯤ? ꯍꯧꯔꯛꯄꯒꯤ ꯋꯥꯔꯤꯁꯨ ꯃꯌꯥꯝ ꯑꯃ ꯂꯩꯈ꯭ꯔꯦ, ꯑꯩꯈꯣꯏ ꯅꯤꯁꯥ ꯁꯤꯖꯤꯟꯅꯔꯒ ꯀꯔꯤ ꯇꯧꯕ ꯈꯣꯠꯄ ꯃꯌꯥꯝꯗꯒꯤ꯫ ꯑꯗꯨꯅ ꯁꯤꯒꯨꯝꯕꯒꯤ ꯏꯁꯨꯁꯤꯅ ꯁꯨꯝ ꯄꯥꯛꯊꯣꯛ ꯆꯥꯎꯊꯣꯔꯛꯇꯅ ꯑꯩꯈꯣꯏꯒꯤ ꯍꯦꯛ ꯂꯩꯔꯤꯕ ꯆꯤꯐ ꯃꯤꯅꯤꯁꯇꯔ ꯂꯩꯉꯥꯛ ꯄꯣꯄꯨꯂꯔ ꯒꯚꯔꯟꯃꯦꯟꯠ ꯑꯃ ꯁꯦꯝꯈꯤꯕꯒ ꯏꯁꯨꯁꯤ ꯗꯥꯏꯚꯔꯠ ꯇꯧꯅꯕ ꯍꯣꯠꯅꯔꯛꯏꯕ ꯇꯣꯉꯥꯟ ꯇꯣꯉꯥꯟꯕ ꯋꯥꯍꯪ ꯃꯌꯥꯝ ꯑꯃꯁꯨ ꯂꯥꯛꯏ꯫ ꯑꯗꯨꯅ ꯂꯤꯇꯥꯟꯒꯤ ꯊꯧꯗꯣꯛꯁꯤ ꯕꯣꯕꯣꯒꯤ ꯃꯤꯠꯌꯦꯡꯗ ꯀꯃꯥꯏꯅ ꯌꯦꯡꯕꯤꯕ ꯊꯝꯕꯤꯕꯨ? ꯇꯥꯃꯣ, ꯃꯁꯤ ꯑꯩꯈꯣꯏꯒꯤ ꯌꯥꯝꯅ ꯂꯥꯏꯕꯛ ꯊꯤꯕ, ꯑꯩꯈꯣꯏ ꯉꯁꯥꯏꯒꯤ ꯃꯦ 3ꯔꯗꯒꯤ ꯇꯧꯔꯛꯏꯕ ꯃꯅꯤꯄꯨꯔꯒꯤ ꯇꯪꯗꯨ ꯂꯩꯇꯥꯗꯕ ꯃꯔꯛꯁꯤꯗ ꯍꯧꯖꯤꯛ ꯄꯣꯄꯨꯂꯔ ꯒꯚꯔꯟꯃꯦꯟꯠ ꯁꯦꯝꯕ ꯀꯨꯏꯗ꯭ꯔꯤꯀꯣ꯫ ꯃꯁꯤꯒꯤ ꯍꯦꯛ ꯏꯀꯨꯏ ꯀꯨꯏꯗꯅ ꯍꯧꯖꯤꯛ ꯊꯣꯛꯂꯛꯏꯕ ꯂꯤꯇꯥꯟꯒꯤ ꯊꯧꯗꯣꯛꯁꯦ, ꯃꯁꯤ ꯑꯩꯈꯣꯏꯅ ꯁꯨꯝ ꯌꯦꯡꯖꯕꯗ ꯃꯁꯤꯒꯤ ꯀꯩꯅꯣꯁꯤꯡꯁꯦ ꯑꯩꯈꯣꯏꯒꯤ ꯍꯥꯟꯅꯗꯒꯤ ꯑꯣꯏꯅ ꯑꯩꯈꯣꯏꯒꯤ ꯃꯅꯤꯄꯨꯔꯕꯨ ꯃꯥꯒꯤ ꯌꯦꯠꯈꯥꯏꯒꯦ ꯊꯤꯡꯒꯥꯏꯒꯦ ꯇꯧꯕ ꯐꯦꯛꯇꯔ ꯃꯌꯥꯝ ꯑꯃ ꯌꯥꯎꯕ ꯃꯔꯛꯁꯤꯗꯒꯤ ꯊꯨꯒꯥꯏꯒꯦ ꯈꯜꯂꯤꯕ ꯒ꯭ꯔꯨꯞꯁꯤꯒꯤ ꯀꯩꯅꯣꯁꯤꯃ, ꯈꯨꯠ ꯁꯥꯁꯤꯃ ꯊꯤꯡꯖꯤꯜꯂꯒ ꯃꯁꯤꯗ ꯇꯪꯗꯨ ꯂꯩꯇꯥꯅꯅꯕ ꯇꯧꯔꯛꯄꯒꯤ ꯐꯦꯛꯇꯔ ꯑꯃꯁꯨ ꯑꯣꯏꯅ ꯌꯦꯡꯕ ꯌꯥꯏ꯫ ꯑꯗꯨꯒ ꯄꯣꯄꯨꯂꯔ ꯒꯚꯔꯟꯃꯦꯟꯠ ꯁꯦꯝꯃꯛꯑꯒ ꯄꯣꯄꯨꯂꯔ ꯒꯚꯔꯟꯃꯦꯟꯠꯅ ꯌꯥꯎꯔꯣꯏ ꯍꯥꯏꯕ ꯊ꯭ꯔꯦꯠ ꯇꯧꯈꯤꯕ ꯈꯣꯠꯈꯤꯕ, ꯁꯣ ꯀꯣꯜ ꯀꯨꯀꯤꯖꯣꯒꯤ ꯑꯗꯨꯗ ꯍꯥꯏꯔꯤꯕ ꯃꯣꯏꯒꯤ ꯀꯩꯅꯣꯁꯤꯡ ꯁꯨꯗ ꯌꯥꯎꯏ ꯌꯥꯎꯗꯦ ꯍꯥꯏꯔꯤꯕ ꯀꯩꯅꯣꯁꯤꯡꯁꯤꯒꯤ ꯐꯦꯛꯇꯔ ꯃꯌꯥꯝ ꯑꯃꯁꯨ ꯃꯁꯤ ꯌꯥꯎꯔꯝꯃꯣꯏ ꯍꯥꯏꯅꯤꯡꯉꯥꯏ ꯂꯩꯇꯦ ꯃꯁꯤꯗꯀꯣ꯫ ꯑꯗꯨꯒ ꯃꯁꯤꯗ ꯌꯥꯝꯅ ꯁꯤꯔꯤꯌꯁꯂꯤ ꯌꯦꯡꯕ ꯌꯥꯕ ꯑꯃꯗꯤ ꯑꯩꯈꯣꯏꯅ ꯇꯥꯃꯣ ꯁꯤꯗ ꯌꯦꯡꯕ ꯌꯥꯕ ꯑꯃꯗꯤ ꯂꯩ꯫ ꯎꯈ꯭ꯔꯨꯜ ꯏꯝꯐꯥꯜ ꯆꯠꯄ ꯂꯝꯕꯤꯁꯤ ꯃꯦ 3ꯗꯒꯤ ꯑꯩꯈꯣꯏꯒꯤ ꯂꯥꯟꯁꯦ, ꯀꯩꯅꯣꯁꯤ ꯇꯧꯔꯛꯄ ꯃꯇꯝꯗ ꯑꯇꯩ ꯂꯝꯕꯤꯁꯤꯡꯁꯤ ꯆꯠꯄ ꯌꯥꯗ꯭ꯔꯁꯨ ꯎꯈ꯭ꯔꯨꯜ ꯇꯨ ꯏꯝꯐꯥꯜꯒꯤ ꯂꯝꯕꯤꯁꯤꯡꯁꯤꯗꯤ ꯑꯩꯈꯣꯏꯒꯤ ꯇꯥꯡꯈꯨꯜꯒꯤ ꯑꯣꯏꯒꯦꯔꯥ ꯑꯃꯒꯤ ꯑꯣꯏꯒꯦꯔꯥ ꯃꯩꯇꯩꯒꯤ ꯇꯉꯥꯏ ꯐꯗꯅ ꯃꯁꯤ ꯆꯠꯊꯣꯛ ꯆꯠꯁꯤꯟꯗ ꯀꯔꯤꯝ ꯄ꯭ꯔꯣꯕ꯭ꯂꯦꯝ ꯂꯩꯇꯕꯅꯦ꯫ ꯑꯗꯨꯒ ꯑꯩꯈꯣꯏ ꯖꯦꯁꯥꯃꯤ ꯐꯥꯎꯔꯒ ꯅꯥꯒꯥꯂꯦꯟꯗ ꯀꯩꯗ ꯆꯠꯄ ꯃꯌꯥꯝ ꯑꯃꯁꯨ ꯂꯩꯔꯤꯀꯣ ꯂꯝꯕꯤꯁꯦ꯫ ꯑꯗꯨ ꯃꯁꯤ ꯊꯤꯡꯖꯤꯜꯂꯛꯏꯕꯁꯦ, ꯃꯁꯤ ꯑꯩꯈꯣꯏ ꯌꯥꯝ ꯁꯤꯔꯤꯌꯁꯂꯤ ꯈꯟꯗꯕ ꯃꯊꯧ ꯑꯃ ꯇꯥꯏ꯫ ꯍꯥꯏꯕꯗꯤ ꯉꯁꯥꯏꯒꯤ ꯍꯥꯏꯋꯦꯗ ꯃꯩꯇꯩꯁꯤꯡ ꯁꯣꯝꯗ ꯆꯠꯄ ꯌꯥꯗ꯭ꯔꯦ, ꯃꯣꯔꯦꯗ, ꯀꯥꯡꯄꯣꯛꯄꯤꯗ ꯀꯩꯗ ꯍꯧꯖꯤꯛ ꯂꯩꯔꯤꯕꯁꯤ ꯆꯠꯄ ꯌꯥꯏ, ꯆꯨꯔꯆꯥꯟꯄꯨꯔꯁꯦ꯫ ꯑꯗꯨꯒ ꯎꯈ꯭ꯔꯨꯜ ꯁꯣꯝꯒꯤ ꯂꯝꯕꯤ ꯆꯠꯄ ꯌꯥꯕꯁꯤꯗ ꯏꯈꯪ ꯈꯪꯍꯧꯗꯅ ꯏꯔꯥꯡꯁꯤ ꯊꯣꯛꯆꯜꯂꯒ ꯍꯧꯖꯤꯛ ꯌꯨꯝ 21 ꯍꯥꯏ, ꯈꯔ ꯑꯃꯅ 30 ꯍꯥꯏ, ꯍꯥꯏꯔꯤꯕ ꯀꯩꯅꯣꯁꯤꯡ, ꯃꯤꯗꯤꯌꯥꯒꯤ ꯀꯩꯅꯣꯁꯤꯡꯁꯨ ꯆꯪꯍꯟꯗꯕꯅꯤꯅ, ꯍꯥꯏꯔꯤꯕ ꯀꯩꯅꯣꯁꯤꯡꯁꯤꯗ ꯊꯤꯡꯖꯤꯜꯂꯛꯏꯕ ꯄꯣꯠꯁꯦ, ꯃꯁꯤ ꯊꯤꯡꯖꯤꯜꯂꯛꯄ ꯇꯥꯔꯗꯤ ꯑꯩꯈꯣꯏ ꯃꯩꯇꯩꯒꯤ ꯂꯩꯔꯤꯕ ꯐꯤꯔꯨꯞꯁꯤꯡꯒꯤ ꯑꯣꯏꯅꯗꯤ ꯀꯌꯥ ꯃꯇꯤꯛ ꯀꯩꯅꯣꯁꯤ ꯈꯨꯗꯣꯡ ꯆꯥꯔꯣꯏꯗ꯭ꯔꯤꯕꯅꯣ ꯍꯥꯏꯕꯁꯤ, ꯁꯤꯁꯨ ꯑꯩꯈꯣꯏꯅ ꯅꯩꯅꯕꯒꯤ ꯃꯊꯧ ꯑꯃ ꯂꯩꯔꯦꯕ꯫ ꯑꯗꯨꯒ ꯃꯁꯤꯗ ꯍꯦꯂꯤꯀꯣꯞꯇꯔꯒꯤ ꯐꯦꯁꯤꯂꯤꯇꯤ ꯇꯛ ꯒꯚꯔꯟꯃꯦꯟꯠꯅ ꯀꯩꯅꯣ ꯇꯧꯔꯦ, ꯎꯈ꯭ꯔꯨꯜ ꯇꯨ ꯏꯝꯐꯥꯜ, ꯃꯁꯤꯒꯤ ꯀꯩꯅꯣ, ꯎꯈ꯭ꯔꯨꯜ ꯇꯨ ꯀꯥꯡꯄꯣꯛꯄꯤ ꯑꯣꯏꯒꯦꯔꯥ ꯁꯦꯅꯥꯄꯇꯤ, ꯃꯣꯏ ꯐꯦꯁꯤꯂꯤꯇꯤ ꯄꯤꯁꯜꯂꯛꯏꯁꯦ꯫ ꯃꯁꯤ ꯑꯃꯔꯣꯝꯗ ꯌꯦꯡꯕ ꯇꯥꯔꯗꯤ ꯑꯩꯈꯣꯏꯒꯤ ꯀꯥꯡꯂꯨꯞꯁꯤꯡꯁꯦ ꯁꯦꯒ꯭ꯔꯤꯒꯦꯠ ꯇꯧꯊꯣꯛꯄꯒꯤ ꯃꯑꯣꯡꯗ ꯂꯥꯛꯁꯤꯜꯂꯦ꯫ ꯑꯗꯨꯒꯤ ꯃꯍꯨꯠꯇ ꯑꯦꯛꯁꯟ ꯑꯣꯏꯅ ꯐꯣꯔꯁꯁꯤ ꯊꯥꯗꯕꯤꯌꯨ, ROP ꯊꯥꯖꯤꯟꯕꯤꯌꯨ, ꯂꯝꯕꯤ ꯍꯥꯡꯍꯟꯕꯤꯌꯨ, ꯂꯝꯕꯤ ꯆꯠꯍꯟꯕꯤꯌꯨ, ꯇꯛꯈꯥꯏꯕꯤꯌꯣꯕ꯫ ꯂꯣꯒꯤ ꯑꯦꯒꯦꯟꯁꯇ ꯂꯥꯛꯄ, ꯄꯤꯁ ꯀꯩꯅꯣ ꯊꯨꯒꯥꯏꯅꯕ ꯍꯣꯠꯅꯔꯤꯕ XYZ ꯀꯅꯥ ꯑꯣꯏꯁꯅꯨ, ꯀꯅꯥ ꯑꯣꯏꯁꯅꯨ, ꯃꯗꯨ ꯇꯛꯈꯥꯏꯕꯤꯌꯨ꯫ ꯑꯗꯨ ꯅꯠꯇꯕꯤꯗ ꯍꯦꯂꯤꯀꯣꯞꯇꯔ ꯁꯥꯔꯚꯤꯁ ꯄꯤꯔꯦ, ꯅꯠꯇ꯭ꯔꯒ ꯏꯃꯥꯔꯖꯦꯟꯁꯤ ꯃꯦꯗꯤꯀꯦꯜ ꯁꯥꯔꯚꯤꯁꯀꯤ ꯀꯔꯤꯒꯤꯗꯤ, ꯑꯗꯨꯅ ꯐꯦꯛꯇꯔ ꯑꯃ ꯂꯩꯈ꯭ꯔꯦ꯫ ꯑꯗꯨ ꯅꯠꯇꯕꯤꯗ ꯑꯩꯈꯣꯏꯒꯤ ꯇꯥꯡꯈꯨꯜ ꯑꯦꯔꯤꯌꯥ, ꯅꯥꯒꯥ ꯑꯦꯔꯤꯌꯥ, ꯁꯤꯅ ꯀꯨꯀꯤꯅ ꯀꯩꯅꯣ ꯇꯧꯕꯅꯤ, ꯁꯤꯅ ꯃꯩꯇꯩꯅꯤ ꯍꯥꯏꯕꯒꯤ ꯀꯩꯅꯣꯁꯤꯡꯁꯦ, ꯃꯁꯤ ꯂꯥꯛꯑꯒ ꯁꯦꯒ꯭ꯔꯤꯒꯦꯠ ꯇꯧꯔꯒ ꯇꯣꯉꯥꯟ ꯇꯣꯉꯥꯟꯅ ꯃꯥꯒꯤ ꯀꯩꯅꯣꯁꯦ ꯈꯥꯏꯗꯣꯔꯛꯄ ꯇꯥꯔꯗꯤ, ꯑꯩꯈꯣꯏꯒꯤ ꯉꯁꯥꯏꯒꯤ ꯃꯅꯤꯄꯨꯔ ꯑꯄꯨꯟꯕꯒꯤ ꯑꯩꯈꯣꯏꯅ ꯁꯥꯒꯠꯆꯔꯤꯕ ꯃꯤꯌꯥꯝ ꯄ꯭ꯔꯖꯥꯅ ꯃꯅꯤꯄꯨꯔ ꯑꯄꯨꯟꯕꯒꯤ ꯑꯣꯏꯕꯒꯤ ꯀꯩꯅꯣꯁꯤꯡꯁꯦ, ꯃꯁꯤ ꯑꯩꯈꯣꯏꯅ ꯄꯨꯟꯅ ꯍꯤꯡꯃꯤꯟꯅꯕꯒꯤ ꯈꯣꯜꯂꯥꯎ ꯂꯥꯎꯔꯤꯕꯁꯤꯗ ꯑꯀꯥꯏꯕ ꯐꯦꯛꯇꯔ ꯑꯃ ꯂꯥꯛꯀꯅꯤ ꯍꯥꯏꯅ ꯁꯨꯃꯥꯏꯅ ꯊꯝꯖꯒꯦ꯫ ꯍꯥꯏꯕꯗꯤ ꯉꯁꯥꯏ ꯃꯩꯇꯩꯒ ꯀꯩꯅꯣꯁꯤꯡꯒ ꯀꯨꯀꯤꯖꯣ ꯁꯣ ꯀꯣꯜ ꯍꯥꯏꯗ ꯏꯔꯥꯡ ꯊꯣꯛꯄ ꯃꯇꯝꯗꯁꯨ ꯍꯣꯟꯗꯣꯛ ꯍꯣꯟꯖꯤꯟ ꯇꯧꯗ ꯃꯤ ꯃꯈꯩꯁꯤ ꯂꯣꯏꯅ ꯁꯦꯒ꯭ꯔꯤꯒꯦꯠ ꯇꯧꯊꯣꯛꯑ ꯂꯩꯕꯗ ꯂꯥꯏꯐ ꯁꯦꯚꯤꯡꯒꯤꯅꯤ ꯍꯥꯏꯔꯒ ꯃꯤ ꯄ꯭ꯔꯖꯥ ꯃꯤꯌꯥꯝꯒꯤ ꯀꯩꯅꯣ ꯀꯜꯂꯦꯕ꯫ ꯑꯗꯨ ꯄ꯭ꯔꯣꯄꯔꯇꯤ ꯀꯔꯤ ꯀꯔꯥꯗꯤ ꯂꯣꯏꯅ ꯃꯥꯡꯉ ꯊꯨꯒꯥꯏꯔꯒ ꯉꯁꯤ ꯑꯩꯈꯣꯏꯒꯤ ꯕꯐꯔ ꯖꯣꯟ ꯁꯣ ꯀꯣꯜ ꯂꯩ ꯂꯩꯇꯦ ꯍꯥꯏꯔꯒ ꯁꯨꯃꯥꯏꯅ ꯇꯧꯔꯒ ꯑꯩꯈꯣꯏ ꯆꯪꯕ ꯉꯝꯗꯅ ꯑꯩꯈꯣꯏ ꯀꯩꯅꯣꯗ, ꯃꯣꯔꯦꯗ ꯑꯃꯗꯤ ꯀꯩꯅꯣꯗ, ꯑꯩꯈꯣꯏꯒꯤ ꯆꯨꯔꯆꯥꯟꯄꯨꯔꯗ, ꯀꯥꯡꯄꯣꯛꯄꯤꯗ ꯁꯨꯃꯥꯏꯅ ꯇꯧꯔ ꯁꯦꯒ꯭ꯔꯤꯒꯦꯠ ꯇꯧꯕꯒꯤ ꯃꯑꯣꯡꯗ ꯇꯧꯕꯒꯤ ꯑꯩꯈꯣꯏꯒꯤ ꯐꯦꯛꯇꯔ ꯑꯃ, ꯄ꯭ꯂꯥꯟ ꯑꯃ ꯂꯩꯕꯒꯤ ꯃꯑꯣꯡ ꯑꯃ ꯎꯖꯩ ꯇꯥꯃꯣ꯫ ꯑꯗꯨꯅ ꯃꯁꯤꯒꯤ ꯄꯣꯠꯁꯤꯃ ꯈ꯭ꯋꯥꯏꯗꯒꯤ ꯁꯤꯔꯤꯌꯁ ꯑꯣꯏꯅ ꯑꯩꯈꯣꯏ ꯈꯟꯐꯝ ꯊꯣꯛꯏ, ꯑꯃꯗꯤ ꯃꯁꯤꯒꯤ ꯀꯩꯅꯣꯁꯤꯡꯁꯦ ꯂꯩꯔꯤꯕ ꯂꯩꯉꯥꯛꯁꯤꯅ ꯑꯊꯨꯕ ꯃꯇꯝꯗ ꯃꯁꯤꯒꯤ ꯀꯩꯅꯣꯁꯤꯡꯁꯤꯃ ꯊꯨꯒꯥꯏꯕꯤꯕ, ꯊꯤꯡꯒꯥꯏꯒꯦ ꯌꯦꯠꯈꯥꯏꯒꯦ ꯇꯧꯔꯝꯃꯤꯕ, ꯅꯣꯡꯃꯩ ꯄꯥꯏꯔꯒ ꯀꯥꯞꯁꯤꯟꯗ ꯈꯣꯠꯆꯤꯟꯗ, ꯄ꯭ꯔꯖꯥ ꯃꯤꯆꯝꯗ ꯐꯨꯕ, ꯌꯨꯝ ꯃꯩ ꯊꯥꯕ, ꯀꯩꯅꯣ ꯇꯧꯔꯤꯕꯁꯦ, ꯃꯁꯤ ꯑꯊꯨꯕ ꯃꯇꯝꯗ ꯑꯦꯛꯁꯟ ꯂꯧꯕꯤꯕ, ꯋꯥꯗ ꯑꯣꯏꯅ ꯆꯠꯇ꯭ꯔꯕ, ꯄ꯭ꯔꯦꯁ ꯃꯤꯗꯤꯌꯥꯗ ꯑꯣꯏꯅ ꯆꯠꯇꯕ, ꯊꯕꯛ ꯑꯣꯏꯅ ꯑꯣꯟꯊꯣꯛꯄꯤꯌꯨ ꯍꯥꯏꯕꯅꯤꯗ꯫ ꯄ꯭ꯔꯖꯥ ꯃꯌꯥꯝ ꯊꯕꯛ ꯑꯣꯏꯅ ꯑꯣꯟꯊꯣꯛꯄꯤꯌꯨ, ꯇꯛꯈꯥꯏꯕꯤꯌꯨ, ꯑꯗꯨꯒ ꯃꯅꯤꯄꯨꯔꯒꯤ ꯄꯤꯁꯐꯨꯜ ꯑꯣꯏꯅ ꯂꯩꯒꯗꯕ, ꯀꯣꯑꯦꯛꯖꯤꯁ ꯑꯣꯏꯒꯗꯕ ꯀꯩꯅꯣꯁꯤꯡꯁꯤꯗ ꯃꯆꯦꯠ ꯃꯆꯦꯠ ꯇꯥꯍꯟꯒꯦꯗ ꯈꯜꯂꯤꯕ ꯀꯩꯅꯣꯁꯤꯡꯁꯦ, ꯃꯁꯤꯒꯤ ꯀꯩꯅꯣ ꯃꯥꯌꯣꯛꯇ ꯒꯚꯔꯟꯃꯦꯟꯠꯁꯤꯅ ꯂꯦꯞꯄꯤꯌꯨ꯫ ꯁꯤꯗ ꯁꯦꯟꯇ꯭ꯔꯦꯜ ꯐꯣꯔꯁ ꯏꯟꯚꯣꯜꯚ ꯇꯧꯔꯝꯕ ꯌꯥꯏ, ꯇꯧꯔꯝꯗꯕ ꯌꯥꯏ, ꯑꯇꯣꯞꯄ ꯑꯦꯛꯁꯇꯔꯅꯦꯜ ꯐꯣꯔꯁ ꯏꯟꯚꯣꯜꯚ ꯇꯧꯔꯝꯕ, ꯇꯧꯔꯝꯗꯕ ꯌꯥꯏ꯫ ꯃꯗꯨꯒꯤ ꯀꯩꯅꯣꯁꯤꯡꯁꯦ ꯂꯩꯔꯤꯕ ꯂꯩꯉꯥꯛꯁꯤꯅ ꯆꯞ ꯆꯥꯅ ꯑꯩꯈꯣꯏ ꯃꯅꯤꯄꯨꯔꯒꯤ ꯁꯤꯒꯨꯝꯕꯁꯤꯗ, ꯃꯅꯤꯄꯨꯔ ꯐꯤꯕꯝꯁꯤꯗ ꯑꯩꯈꯣꯏ ꯃꯁꯤꯒꯤ ꯀꯩꯅꯣꯁꯦ ꯆꯞ ꯆꯥꯅ ꯊꯦꯡꯅꯕꯤꯌꯨ, ꯑꯃꯗꯤ ꯃꯁꯤꯒꯤꯁꯤꯗ, ꯃꯁꯤꯒꯤ ꯑꯦꯒꯦꯟꯁꯇ ꯚꯣꯏꯁꯇꯣ ꯂꯩꯉꯥꯛ ꯄꯥꯜꯂꯕꯅꯤꯅ ꯂꯩꯉꯥꯛꯀꯤ ꯑꯆꯧꯕ ꯀꯩꯅꯣꯗꯨꯃ, ꯑꯦꯛꯁꯟꯗꯨꯃ ꯂꯧꯈꯠꯄꯤꯌꯨ ꯍꯥꯏꯅ ꯁꯨꯃꯥꯏꯅ ꯊꯝꯖꯩ꯫ ꯌꯥꯝ ꯆꯨꯝꯕ ꯋꯥꯐꯝꯅꯤ ꯕꯣꯕꯣ꯫ ꯃꯔꯨꯑꯣꯏꯅ ꯑꯩꯈꯣꯏ ꯊꯧꯗꯣꯛꯈꯤꯕ, ꯍꯧꯈꯤꯕ ꯃꯦ 23ꯒꯤ